ꯃ꯭ꯌꯥꯟꯃꯥꯔꯗ ꯏꯔꯥꯡ ꯍꯦꯟꯒꯠꯂꯛꯄꯗꯒꯤ ꯐꯦꯁꯕꯨꯛ ꯊꯤꯡꯖꯤꯟꯈ꯭ꯔꯦ꯫ ꯃ꯭ꯌꯥꯟꯃꯥꯔꯗ ꯃꯤꯂꯤꯇꯔꯤ ꯀꯨ ꯇꯧꯗꯨꯅ ꯏꯂꯦꯛꯇꯦꯗ ꯒꯚꯔꯟꯃꯦꯟꯠ ꯑꯃꯁꯨꯡ ꯃꯁꯤꯒꯤ ꯂꯤꯗꯔ ꯑꯣꯡ ꯁꯥꯟ ꯁꯨ ꯆꯤ ꯂꯧꯊꯣꯛꯈꯤꯕꯗꯒꯤ ꯂꯩꯕꯥꯛ ꯑꯁꯤꯗ ꯃꯤꯌꯥꯝꯅ ꯃꯤꯂꯤꯇꯔꯤꯒꯤ ꯃꯥꯌꯣꯛꯇ ꯏꯔꯥꯡ ꯍꯧꯕꯒꯤ ꯆꯥꯡ ꯍꯦꯟꯒꯠꯂꯛꯂꯤ꯫ ꯃꯁꯤꯅ ꯃꯔꯝ ꯑꯣꯏꯗꯨꯅ ꯃꯤꯂꯤꯇꯔꯤꯅ ꯄ꯭ꯔꯖꯥꯒꯤ ꯃꯔꯛꯇ ꯄꯥꯎ ꯐꯥꯎꯅꯕ ꯉꯝꯗꯅꯕꯒꯤꯗꯃꯛꯇ ꯐꯦꯁꯕꯨꯛ ꯊꯤꯡꯖꯤꯟꯈ꯭ꯔꯦ ꯍꯥꯏꯔꯤ꯫ ꯐꯦꯁꯕꯨꯛ ꯑꯁꯤ ꯃ꯭ꯌꯥꯟꯃꯥꯔꯗ ꯄꯥꯛ ꯁꯟꯅ ꯁꯤꯖꯤꯟꯅꯕ ꯃꯔꯝꯅ ꯃꯁꯤꯒꯤ ꯈꯨꯠꯊꯥꯡꯗ ꯄꯥꯎ ꯐꯥꯎꯅꯕ ꯑꯃꯁꯨꯡ ꯏꯍꯧ ꯁꯥꯒꯠꯄꯒꯤ ꯊꯕꯛ ꯆꯠꯊꯔꯤ꯫ ꯅꯧꯅ ꯏꯂꯦꯛ ꯇꯧꯔꯕ ꯄꯥꯔꯂꯥꯃꯦꯟꯠꯀꯤ ꯃꯦꯝꯕꯔꯁꯤꯡ ꯑꯍꯥꯟꯕ ꯑꯣꯏꯅ ꯁꯦꯁꯟ ꯄꯥꯡꯊꯣꯛꯀꯗꯕ ꯍꯦꯛ ꯃꯥꯡꯑꯣꯏꯅꯅ ꯍꯧꯈꯤꯕ ꯅꯤꯡꯊꯧꯀꯥꯕ ꯅꯨꯃꯤꯠꯇ ꯃꯤꯂꯤꯇꯔꯤ ꯀꯨ ꯇꯧꯈꯤꯕꯅꯤ꯫ ꯁꯔꯀꯥꯔ ꯂꯧꯊꯣꯛꯄ ꯑꯃꯁꯨꯡ ꯁꯨ ꯆꯤ ꯑꯃꯗꯤ ꯑꯇꯩ ꯂꯤꯗꯔꯁꯤꯡ ꯐꯥꯖꯤꯜꯂꯒ ꯊꯝꯕ ꯑꯁꯤꯗ ꯃꯤꯌꯥꯝꯅ ꯌꯥꯝꯅ ꯁꯥꯎꯅꯔꯤ꯫ ꯃꯃꯥꯡ ꯆꯍꯤꯒꯤ ꯅꯕꯦꯝꯕꯔ ꯊꯥꯗ ꯄꯥꯡꯊꯣꯛꯈꯤꯕ ꯃꯤꯈꯜꯗ ꯁꯨ ꯆꯤꯒꯤ party national league four democracy, ꯍꯥꯏꯕꯗꯤ NLD ꯍꯥꯏꯅ ꯈꯪꯅꯕꯁꯤꯅ ꯁꯤꯠ ꯀꯌꯥꯃꯔꯨꯝ ꯐꯪꯗꯨꯅ ꯃꯥꯏ ꯄꯥꯛꯈꯤꯕ ꯑꯗꯨ ꯅꯝꯊꯥꯛ ꯇꯧꯔꯒ ꯃꯥꯏ ꯄꯥꯛꯈꯤꯕꯅꯤ ꯍꯥꯏꯅ ꯃꯤꯂꯤꯇꯔꯤꯅ ꯆꯥꯔꯖ ꯇꯧꯔꯤ꯫ ꯆꯥꯔꯖ ꯑꯁꯤ ꯁ꯭ꯇꯦꯠ ꯏꯂꯦꯛꯁꯟ ꯀꯃꯤꯁꯟꯅ ꯔꯤꯖꯦꯛ ꯇꯧꯔꯤ꯫ ꯃꯤꯂꯤꯇꯔꯤꯅ ꯀꯨ ꯇꯧꯗꯨꯅ ꯅꯧꯅ ꯏꯂꯦꯛ ꯇꯧꯔꯕ ꯃꯦꯝꯕꯔꯁꯤꯡ ꯑꯍꯥꯟꯕ ꯑꯣꯏꯅ ꯁꯦꯁꯟ ꯄꯥꯡꯊꯣꯛꯄ ꯉꯝꯅꯈꯤꯗ꯭ꯔꯕꯁꯨ, ꯂꯣ ꯃꯦꯀꯔ 70 ꯔꯣꯝꯅ ꯉꯁꯤ ꯁꯤꯝꯕꯣꯂꯤꯛ ꯑꯣꯏꯕ ꯃꯑꯣꯡꯗ ꯄꯥꯔꯂꯥꯃꯦꯟꯠꯀꯤ ꯁꯦꯁꯟ ꯄꯥꯡꯊꯣꯛꯈꯤ꯫ ꯃꯈꯣꯏꯅ ꯀꯦꯄꯤꯇꯦꯜ ꯅꯦꯄꯤꯗꯣꯗ ꯁꯔꯀꯥꯔꯒꯤ ꯒꯦꯁ ꯍꯥꯎꯁ ꯑꯃꯗ ꯑꯣꯐꯤꯁ ꯄꯥꯏꯕꯒꯤ ꯋꯥꯁꯛ ꯁꯥꯏꯟ ꯇꯧꯈꯤ꯫ ꯅꯧꯅ ꯏꯂꯦꯛ ꯇꯧꯔꯕ ꯃꯦꯝꯕꯔ 400 ꯔꯣꯝ ꯒꯦꯁ ꯍꯥꯎꯁ ꯑꯁꯤꯗ ꯐꯥꯖꯤꯜꯂꯒ ꯊꯝꯕꯅꯤ꯫ ꯃꯈꯣꯏ ꯃꯁꯥꯒꯤ ꯍꯣꯝ ꯗꯤꯁꯇ꯭ꯔꯤꯛꯇ ꯍꯟꯕ ꯌꯥꯔꯒꯅꯤ ꯍꯥꯏꯅ ꯃꯤꯂꯤꯇꯔꯤꯅ ꯈꯪꯍꯜꯂꯤ꯫ ꯑꯗꯨꯕꯨ ꯃꯈꯣꯏꯅ ꯉꯁꯤ ꯁꯤꯝꯕꯣꯂꯤꯛ ꯑꯣꯏꯕ ꯃꯑꯣꯡꯗ ꯂꯩꯕꯥꯛ ꯑꯁꯤꯒꯤ ꯑꯥꯏꯟꯅ ꯌꯥꯕ ꯂꯣ ꯃꯦꯀꯔꯁꯤ ꯃꯈꯣꯏꯅꯤ, ꯃꯤꯂꯤꯇꯔꯤ ꯅꯠꯇꯦ ꯍꯥꯏꯅ ꯎꯠꯈꯤ꯫ ꯑꯣꯐꯤꯁꯤꯌꯦꯜ ꯑꯣꯏꯗꯕ ꯁꯦꯁꯟ ꯄꯥꯡꯊꯣꯛꯂꯕ ꯃꯇꯨꯡꯗ ꯃꯈꯣꯏ ꯒꯦꯁ ꯍꯥꯎꯁ ꯊꯥꯗꯣꯛꯇꯨꯅ ꯍꯟꯕꯗ ꯃꯈꯣꯏ ꯈꯔꯗꯤ ꯌꯥꯝꯅ ꯁꯥꯎꯅꯤꯡꯕ ꯑꯃꯁꯨꯡ ꯃꯤꯂꯤꯇꯔꯤ ꯀꯨ ꯑꯁꯤꯒꯤ ꯃꯥꯌꯣꯛꯇ ꯂꯩꯒꯅꯤ ꯍꯥꯏꯅ ꯐꯣꯡꯗꯣꯛꯈꯤ꯫ ꯃꯤꯂꯤꯇꯔꯤꯒꯤ ꯑꯣꯏꯅ ꯂꯩꯕꯥꯛꯁꯤꯗ ꯆꯍꯤ ꯑꯃ ꯏꯃꯔꯖꯦꯟꯁꯤ ꯊꯝꯗꯨꯅ ꯂꯦꯖꯤꯁꯂꯦꯇꯤꯚ ꯊꯕꯛ ꯄꯨꯝꯅꯃꯛ ꯄꯥꯏꯁꯤꯜꯂꯤ ꯑꯃꯁꯨꯡ ꯆꯍꯤ ꯑꯃꯒꯤ ꯃꯇꯝ ꯂꯣꯏꯔꯒ ꯃꯤꯈꯜ ꯄꯥꯡꯊꯣꯛꯀꯅꯤ ꯑꯃꯁꯨꯡ ꯃꯁꯤꯗ ꯃꯥꯏ ꯄꯥꯛꯄ ꯑꯗꯨꯗ ꯁꯥꯁꯟ ꯁꯤꯟꯅꯒꯅꯤ ꯍꯥꯏꯔꯤ꯫ ꯂꯩꯕꯥꯛ ꯑꯁꯤꯒꯤ ꯈ꯭ꯋꯥꯏꯗꯒꯤ ꯆꯥꯎꯕ ꯁꯤꯇꯤ ꯌꯥꯡꯒꯣꯟꯗ ꯗꯤꯛꯇꯦꯇꯔꯁꯤꯞ ꯄꯥꯝꯗꯦ ꯍꯥꯏꯅ ꯋꯥꯜꯗ ꯊꯥꯔꯝꯕ ꯊꯦꯡꯅꯈꯤ꯫ ꯌꯥꯡꯒꯣꯟꯗ ꯑꯍꯤꯡ ꯑꯅꯤꯔꯛ ꯁꯨꯕ ꯑꯣꯏꯅ ꯃꯤꯁꯤꯡꯅ ꯀꯥꯔ ꯍꯣꯔꯟ ꯈꯣꯡꯕ, ꯄꯨꯈꯝꯅꯆꯤꯡꯕ ꯊꯤꯟꯗꯨꯅ ꯂꯥꯎ ꯈꯣꯡꯂꯒ ꯄ꯭ꯔꯣꯇꯦꯁ ꯇꯧꯕꯒꯤ ꯊꯕꯛ ꯆꯠꯊꯈꯤ꯫ ꯃꯟꯗꯂꯦꯗ ꯌꯨꯅꯤꯚꯔꯁꯤꯇꯤ ꯑꯣꯐ ꯃꯦꯗꯤꯁꯤꯟꯒꯤ ꯃꯃꯥꯡꯗ ꯃꯤ 20 ꯔꯣꯝꯅ ꯄ꯭ꯔꯣꯇꯦꯁ ꯇꯧꯈꯤ꯫ ꯃꯈꯣꯏꯗꯨ ꯄꯨꯂꯤꯁꯅ ꯇꯥꯟꯈꯥꯏꯈꯤ ꯑꯃꯁꯨꯡ ꯑꯍꯨꯝꯗꯤ ꯐꯥꯖꯤꯟꯈꯤ ꯍꯥꯏꯔꯤ꯫ ꯀꯣꯔꯣꯅꯥ ꯚꯥꯏꯔꯁꯀꯤ ꯆꯩꯊꯦꯡ ꯂꯩꯔꯤꯉꯩ ꯇꯥꯂꯛꯁꯤꯗ ꯃꯦꯗꯤꯀꯦꯜ ꯋꯥꯔꯀꯔꯁꯤꯡꯅ ꯃꯤꯂꯤꯇꯔꯤ ꯒꯚꯔꯟꯃꯦꯟꯠꯀꯤꯗꯃꯛ ꯊꯕꯛ ꯇꯧꯔꯣꯏ ꯍꯥꯏꯅ ꯊꯕꯛ ꯂꯦꯞꯈ꯭ꯔꯦ꯫ ꯍꯟꯗꯛꯀꯤ ꯄ꯭ꯔꯣꯇꯦꯁ ꯑꯁꯤꯗ ꯏꯪ 1988ꯗ ꯃꯤꯂꯤꯇꯔꯤꯒꯤ ꯃꯥꯌꯣꯛꯇ ꯏꯍꯧ ꯍꯧꯕꯗ ꯁꯛꯈꯪꯈꯤꯕ ꯏꯁꯩ ꯑꯃꯁꯨ ꯅꯧꯍꯧꯅꯅ ꯊꯣꯔꯛꯂꯤ꯫ ꯁꯣꯁꯤꯌꯦꯜ ꯃꯦꯗꯤꯌꯥꯗ ꯊꯥꯒꯠꯂꯛꯈꯤꯕ ꯚꯤꯗꯤꯑꯣꯁꯤꯡꯗ ꯃꯦꯗꯤꯀꯦꯜ ꯄꯥꯔꯁꯣꯅꯦꯜ ꯑꯃꯁꯨꯡ ꯑꯇꯩꯁꯤꯡꯅ ꯀꯕꯔ ꯃꯀꯦꯕꯨ ꯀꯧꯕ ꯏꯁꯩ ꯁꯛꯈꯤ꯫ ꯄ꯭ꯔꯤꯊꯤꯕꯤ ꯂꯣꯏꯗ꯭ꯔꯤꯕ ꯐꯥꯎꯕ ꯑꯩꯈꯣꯏꯅ ꯄꯦꯟꯈꯤꯔꯣꯏ ꯍꯥꯏꯕ ꯏꯁꯩ ꯑꯁꯤ ꯏꯪ 1977ꯇ ꯌꯨꯅꯥꯏꯇꯦꯗ ꯁ꯭ꯇꯦꯠꯁꯀꯤ ꯔꯣꯛ ꯒ꯭ꯔꯨꯞ ꯀꯥꯟꯁꯥꯁꯅ ꯁꯛꯈꯤꯕ ꯗꯁ ꯏꯟ ꯗꯤ ꯋꯤꯟꯒꯤ ꯁꯨꯔꯗ ꯁꯛꯄꯅꯤ꯫ ꯏꯔꯥꯡ ꯊꯤꯡꯅꯕ ꯍꯣꯠꯅꯔꯛꯈꯤꯕ ꯃꯔꯝꯅ ꯐꯦꯁꯕꯨꯛ ꯌꯨꯖꯔꯁꯤꯡꯅ ꯉꯔꯥꯡ ꯑꯍꯤꯡ ꯑꯊꯦꯡꯕꯗꯒꯤ ꯁꯥꯔꯚꯤꯁꯇ ꯑꯀꯥꯏꯕ ꯌꯥꯝꯅ ꯂꯩꯔꯦ ꯍꯥꯏꯅ ꯐꯣꯡꯗꯣꯛꯅꯔꯛꯈꯤ꯫ ꯃ꯭ꯌꯥꯟꯃꯥꯔꯗ ꯑꯣꯄꯔꯦꯠ ꯇꯧꯔꯤꯕ ꯇꯦꯂꯤꯀꯣꯝ ꯄ꯭ꯔꯣꯚꯥꯏꯗꯔꯁꯤꯡꯗ ꯃꯇꯝ ꯈꯔꯒꯤ ꯑꯣꯏꯅ ꯐꯦꯁꯕꯨꯛ ꯊꯤꯡꯅꯕ ꯑꯣꯔꯗꯔ ꯇꯧꯈ꯭ꯔꯦ꯫ ꯃ꯭ꯌꯥꯟꯃꯥꯔꯒꯤ ꯃꯤꯁꯤꯡꯅ ꯏꯃꯨꯡ ꯃꯅꯨꯡ ꯑꯃꯁꯨꯡ ꯃꯔꯨꯞꯁꯤꯡꯒ ꯄꯥꯎ ꯐꯥꯎꯅꯗꯨꯅ ꯃꯔꯨꯑꯣꯏꯕ ꯏ-ꯄꯥꯎꯁꯤꯡ ꯐꯪꯖꯕ ꯌꯥꯅꯕꯒꯤꯗꯃꯛ ꯑꯃꯨꯛ ꯍꯟꯅ ꯌꯥꯅꯅꯕ ꯑꯩꯈꯣꯏꯅ ꯑꯣꯊꯣꯔꯤꯇꯤꯁꯤꯡꯗ ꯑꯄꯤꯜ ꯇꯧꯔꯤ ꯍꯥꯏꯅ ꯐꯦꯁꯕꯨꯛꯅ ꯊꯥꯗꯣꯛꯈꯤꯕ ꯋꯥꯔꯣꯜ ꯑꯃꯗ ꯍꯥꯏꯈꯤ꯫ ꯑꯇꯣꯞꯄ ꯄꯥꯎ ꯑꯃꯅ, ꯖꯔꯈꯟꯗ ꯀꯣꯚꯤꯗ-19ꯒꯤ ꯑꯅꯧꯕ ꯀꯦꯁ 46 ꯂꯥꯛꯂꯦ, ꯚꯦꯛꯁꯤꯟ ꯀꯥꯞꯈ꯭ꯔꯕ ꯃꯇꯨꯡꯗ ꯑꯃ ꯁꯤꯔꯦ꯫ ꯑꯅꯧꯕ ꯏꯟꯐꯦꯛꯁꯟ 46 ꯂꯥꯛꯄꯗꯒꯤ ꯖꯔꯈꯟꯒꯤ ꯀꯣꯚꯤꯗ-19ꯒꯤ ꯇꯦꯂꯤꯗ 1,18,839 ꯌꯧꯈ꯭ꯔꯦ ꯍꯥꯏꯅ ꯍꯦꯜꯊ ꯗꯤꯄꯥꯔꯠꯃꯦꯟꯠꯀꯤ ꯑꯣꯐꯤꯁꯤꯌꯦꯜ ꯑꯃꯅ ꯉꯁꯤ ꯐꯣꯡꯗꯣꯛꯈ꯭ꯔꯦ꯫ ꯃꯥꯂꯦꯝꯒꯤ ꯑꯣꯏꯅ ꯁꯟꯗꯣꯔꯛꯈꯤꯕ ꯂꯥꯏꯆꯠ ꯑꯁꯤꯅ ꯃꯔꯝ ꯑꯣꯏꯔꯒ ꯍꯧꯈꯤꯕ ꯄꯨꯡ 24ꯗ ꯁ꯭ꯇꯦꯠ ꯑꯁꯤꯒꯤ ꯙꯟꯋꯥꯗ ꯑꯃꯗꯤ ꯖꯥꯟꯁꯤꯗ ꯃꯤ ꯑꯃꯃꯝ ꯁꯤꯈꯤꯕꯗꯒꯤ ꯄꯨꯟꯅ ꯃꯤꯑꯣꯏ 1,077 ꯌꯧꯈ꯭ꯔꯦ ꯍꯥꯏꯅ ꯃꯍꯥꯛꯅ ꯍꯥꯏꯈꯤ꯫ ꯔꯥꯟꯆꯤ ꯗꯤꯁꯇ꯭ꯔꯤꯛꯇ ꯈ꯭ꯋꯥꯏꯗꯒꯤ ꯌꯥꯝꯅ ꯀꯦꯁ 20 ꯂꯥꯛꯈꯤ꯫ ꯃꯁꯤꯒꯤ ꯃꯊꯪꯗ ꯏꯁ ꯁꯤꯡꯒꯚꯨꯝꯗ ꯅꯤꯄꯥꯟ ꯑꯃꯁꯨꯡ ꯙꯅꯕꯥꯗ, ꯕꯣꯀꯥꯔꯣ ꯑꯃꯁꯨꯡ ꯒꯨꯝꯂꯥꯗ ꯀꯦꯁ ꯑꯍꯨꯝ ꯑꯍꯨꯝ ꯂꯥꯛꯈꯤ꯫ ꯑꯃꯔꯣꯝꯗ, ꯍꯧꯈꯤꯕ ꯂꯩꯕꯥꯛꯄꯣꯛꯄ ꯅꯨꯃꯤꯠꯇ ꯁ꯭ꯇꯦꯠ ꯑꯁꯤꯗ ꯀꯣꯚꯤꯗ-19 ꯚꯦꯛꯁꯤꯟ ꯀꯥꯞꯈ꯭ꯔꯕ ꯃꯇꯨꯡ ꯆꯍꯤ 52 ꯁꯨꯔꯕ ꯅꯨꯄꯥ ꯑꯃ ꯂꯩꯈꯤꯗ꯭ꯔꯦ ꯍꯥꯏꯅ ꯄꯜꯂꯗꯨꯅ, ꯑꯣꯐꯤꯁꯤꯌꯦꯜ ꯑꯗꯨ ꯍꯦꯜꯊ ꯗꯤꯄꯥꯔꯠꯃꯦꯟꯠꯀꯤ ꯃꯦꯝꯕꯔ ꯃꯔꯤꯅ ꯁꯥꯕ ꯄ꯭ꯔꯤꯂꯤꯃꯤꯅꯔꯤ ꯏꯟꯀ꯭ꯋꯥꯏꯔꯤ ꯑꯃꯅ ꯃꯍꯥꯛ ꯀꯥꯔꯗꯤꯌꯦꯛ ꯑꯦꯔꯦꯁꯅ ꯁꯤꯈꯤꯕꯅꯤ ꯍꯥꯏꯈꯤ꯫ ꯃꯥꯅꯨ ꯄꯥꯍꯥꯟ ꯀꯧꯕ ꯃꯤꯑꯣꯏ ꯑꯁꯤꯅ ꯂꯩꯈꯤꯗꯕꯒꯤ ꯃꯇꯥꯡꯗ ꯃꯦꯗꯤꯀꯦꯜ ꯕꯣꯔꯗ ꯑꯃꯅ ꯊꯤꯒꯠꯂꯤ ꯍꯥꯏꯅ ꯚꯦꯛꯁꯤꯅꯦꯁꯟ ꯄ꯭ꯔꯣꯒ꯭ꯔꯥꯝꯒꯤ ꯅꯣꯗꯦꯜ ꯑꯣꯐꯤꯁꯥꯔ ꯗꯥꯛꯇꯔ ꯑꯖꯤꯠ ꯄ꯭ꯔꯁꯥꯗꯅ ꯍꯥꯏꯈꯤ꯫ ꯄꯥꯍꯥꯟ ꯍꯥꯏꯔꯤꯕ ꯃꯤꯁꯛ ꯑꯁꯤ ꯐꯦꯕ꯭ꯔꯨꯋꯥꯔꯤ 1ꯗ ꯃꯍꯥꯛꯀꯤ ꯊꯕꯛ ꯃꯐꯝ ꯔꯥꯟꯆꯤꯗ ꯂꯩꯕ ꯃꯦꯗꯥꯟꯇꯥ ꯍꯣꯁꯄꯤꯇꯥꯜꯗ ꯀꯣꯚꯤꯁꯤꯜ ꯚꯦꯛꯁꯤꯟ ꯀꯥꯞꯈꯤꯕꯅꯤ ꯑꯃꯗꯤ ꯃꯍꯥꯛ ꯍꯧꯈꯤꯕ ꯂꯩꯕꯥꯛꯄꯣꯛꯄ ꯅꯨꯃꯤꯠꯀꯤ ꯅꯨꯃꯤꯗꯥꯡꯗ ꯂꯩꯈꯤꯗꯦ꯫ ꯃꯍꯥꯛꯅ ꯁꯤꯕ ꯃꯇꯝ ꯑꯗꯨꯗ ꯚꯦꯛꯁꯤꯅꯦꯁꯟꯒ ꯃꯍꯥꯛꯅ ꯁꯤꯔꯤꯕ ꯑꯁꯤꯒ ꯃꯔꯤ ꯂꯩꯅꯕ꯭ꯔꯥ ꯍꯥꯏꯕꯗꯨ ꯈꯪꯕ ꯉꯝꯈꯤꯗꯦ ꯍꯥꯏꯅ ꯃꯍꯥꯛꯅ ꯍꯥꯏꯈꯤ꯫ ꯁ꯭ꯇꯦꯠ ꯑꯁꯤꯗ ꯃꯤ 67,333 ꯚꯦꯛꯁꯤꯟ ꯀꯥꯞꯈ꯭ꯔꯦ ꯑꯃꯁꯨꯡ ꯍꯧꯖꯤꯛ ꯐꯥꯎꯕꯗ ꯏꯝꯃꯨꯅꯥꯏꯖꯦꯁꯟ ꯇꯧꯈ꯭ꯔꯕ ꯃꯇꯨꯡ ꯀꯦꯁ 242 ꯑꯣꯟꯅ ꯇꯩꯅꯕ ꯔꯤꯑꯦꯛꯁꯟ ꯂꯥꯛꯂꯦ ꯍꯥꯏꯅ ꯔꯤꯄꯣꯔꯠ ꯂꯥꯛꯈꯤ ꯍꯥꯏꯅ ꯑꯣꯐꯤꯁꯤꯌꯦꯜ ꯑꯗꯨꯅ ꯍꯥꯏꯈꯤ꯫ ꯑꯩꯈꯣꯏꯅ ꯃꯤ 1,28,558 ꯚꯦꯛꯁꯤꯅꯦꯁꯟ ꯇꯧꯅꯕ ꯑꯃꯁꯨꯡ ꯆꯥꯗ 52ꯒꯤ ꯆꯥꯡꯗ ꯀꯣꯟꯁꯤꯟꯅꯕ ꯄꯥꯟꯗꯝ ꯊꯝꯂꯤ ꯍꯥꯏꯅ ꯃꯍꯥꯛꯅ ꯍꯥꯏꯈꯤ꯫ ꯖꯔꯈꯟꯗ ꯍꯧꯖꯤꯛ ꯑꯦꯛꯇꯤꯚ ꯀꯦꯁ 453 ꯂꯩꯔꯤ, ꯑꯗꯨꯒ ꯃꯤ 1,17,309ꯅ ꯂꯥꯏꯅꯥ ꯑꯁꯤꯗꯒꯤ ꯐꯈ꯭ꯔꯦ꯫ ꯁ꯭ꯇꯦꯠ ꯑꯁꯤꯅ ꯍꯧꯈꯤꯕ ꯄꯨꯡ 24ꯗ ꯀꯣꯚꯤꯗ-19ꯒꯤ ꯁꯦꯝꯄꯜ 9,130 ꯆꯥꯡꯌꯦꯡ ꯇꯧꯈꯤ ꯍꯥꯏꯅ ꯃꯍꯥꯛꯅ ꯍꯥꯏꯈꯤ꯫ ꯑꯇꯣꯞꯄ ꯄꯥꯎ ꯑꯃꯅ, ꯄꯦꯇ꯭ꯔꯣꯜ ꯑꯃꯁꯨꯡ ꯗꯤꯖꯜꯒꯤ ꯃꯃꯜ ꯑꯃꯨꯛꯀꯁꯨ ꯄꯩꯁꯥ 36 ꯍꯦꯟꯒꯠꯈ꯭ꯔꯦ꯫ ꯄꯦꯇ꯭ꯔꯣꯜ ꯑꯃꯁꯨꯡ ꯗꯤꯖꯜꯒꯤ ꯃꯃꯜ ꯉꯔꯥꯡ ꯄꯩꯁꯥ 36ꯀꯤ ꯆꯥꯡꯗ ꯍꯦꯟꯒꯠꯈ꯭ꯔꯕ ꯃꯇꯨꯡ, ꯉꯁꯤ ꯑꯌꯨꯛ ꯄꯨꯡ 6ꯇꯒꯤ ꯃꯤꯌꯥꯝꯗ ꯐꯪꯍꯟꯈꯤꯕ ꯃꯈꯜ ꯑꯁꯤꯒꯤ ꯊꯥꯎꯁꯤꯡꯒꯤ ꯃꯃꯜ ꯑꯇꯣꯞꯄ ꯄꯩꯁꯥ 16 ꯑꯃꯒ ꯍꯥꯞꯀꯠꯂꯛꯄꯗꯒꯤ ꯄꯦꯇ꯭ꯔꯣꯜꯒꯤ ꯃꯃꯜ ꯂꯤꯇꯔ ꯑꯃꯗ ꯂꯨꯄꯥ 90ꯒ ꯄꯩꯁꯥ 65 ꯑꯃꯁꯨꯡ ꯗꯤꯖꯜꯅ ꯂꯨꯄꯥ 80ꯒ ꯄꯩꯁꯥ 55 ꯌꯧꯔꯦ꯫ ꯑꯅꯧꯕ ꯃꯃꯜ ꯑꯁꯤ ꯂꯩꯕꯥꯛ ꯑꯁꯤꯗ ꯍꯧꯖꯤꯛ ꯐꯥꯎꯕꯒꯤ ꯑꯣꯏꯅ ꯈ꯭ꯋꯥꯏꯗꯒꯤ ꯋꯥꯡꯕ ꯆꯥꯡꯅꯤ꯫ ꯊꯥꯎ ꯆꯣꯏꯅ ꯌꯣꯟꯕ ꯀꯥꯡꯕꯨꯅ ꯍꯥꯏꯔꯤꯕꯅ, ꯂꯩꯉꯥꯛꯅ ꯇꯦꯛꯁ ꯍꯟꯊꯕ ꯅꯠꯇꯅ ꯊꯥꯎ ꯁꯤꯖꯤꯟꯅꯔꯤꯕ ꯀꯥꯡꯕꯨꯒꯤ ꯄꯣꯠꯂꯨꯝ ꯑꯁꯤ ꯊꯥꯡꯊꯕꯤꯅꯕ ꯂꯩꯔꯔꯣꯏ꯫ ꯍꯤꯟꯗꯨꯁꯇꯥꯟ ꯄꯦꯇ꯭ꯔꯣꯂꯤꯌꯝ ꯀꯣꯔꯄꯣꯔꯦꯁꯟ ꯂꯤꯃꯤꯇꯦꯗꯀꯤ ꯈ꯭ꯋꯥꯏꯗꯒꯤ ꯆꯥꯎꯕ ꯊꯥꯎꯒꯤ ꯔꯤꯇꯦꯂꯔ ꯃꯨꯀꯦꯁ ꯀꯨꯃꯥꯔ ꯁꯨꯔꯥꯅ ꯍꯥꯏ, ꯃꯥꯂꯦꯝꯒꯤ ꯀꯩꯊꯦꯜꯗ ꯊꯥꯎꯒꯤ ꯃꯃꯜ ꯑꯁꯤ ꯆꯌꯣꯜ ꯑꯃꯗ US dollar 59 ꯍꯟꯗꯛꯀꯤ ꯅꯨꯃꯤꯠ ꯅꯤꯅꯤ ꯍꯨꯝꯅꯤ ꯑꯁꯤꯗ ꯈꯪꯍꯦꯟ ꯍꯦꯟꯒꯠꯈ꯭ꯔꯦ꯫ ꯁꯥꯎꯗꯤ ꯑꯔꯥꯕꯤꯌꯥꯗ ꯊꯥꯎ ꯄꯨꯊꯣꯛꯄꯒꯤ ꯆꯥꯡꯁꯨ ꯍꯟꯊꯔꯛꯄꯗꯒꯤ ꯗꯤꯃꯥꯟꯒ ꯁꯄ꯭ꯂꯥꯏꯒ ꯆꯥꯟꯅꯗ꯭ꯔꯦ꯫ ꯆꯣꯏꯅ ꯌꯣꯟꯕ ꯊꯥꯎꯁꯤꯡꯒꯤ ꯃꯃꯜ ꯑꯁꯤ ꯁꯦꯟꯇ꯭ꯔꯦꯜ ꯑꯃꯁꯨꯡ ꯁ꯭ꯇꯦꯠꯀꯤ ꯇꯦꯛꯁꯀ ꯂꯣꯏꯅꯅ ꯗꯤꯂꯔꯒꯤ ꯀꯃꯤꯁꯟ ꯍꯥꯞꯆꯤꯜꯂꯒ ꯂꯦꯞꯄꯅꯤ꯫ ꯔꯤꯇꯦꯜ ꯄꯝꯞ ꯔꯦꯠ ꯑꯁꯤ ꯏꯟꯇꯔꯅꯦꯁꯅꯦꯜ ꯕꯦꯟꯆꯃꯥꯔꯛ ꯑꯃꯗ ꯆꯥꯗ 25ꯗꯒꯤ 30 ꯐꯥꯎꯕꯗꯪ ꯂꯦꯞꯄꯅꯤ꯫ ꯑꯇꯩꯗꯤ ꯁꯦꯟꯇ꯭ꯔꯦꯜ ꯑꯃꯁꯨꯡ ꯁ꯭ꯇꯦꯠꯀꯤ ꯇꯦꯛꯁ ꯍꯥꯞꯆꯤꯟꯕꯅꯤ꯫ ꯌꯨꯝꯁꯀꯩꯁ ꯅꯨꯃꯤꯠꯇ ꯑꯣꯏꯜ ꯃꯤꯅꯤꯁꯇꯔ ꯙꯔꯃꯦꯟꯗ꯭ꯔ ꯄ꯭ꯔꯙꯥꯟꯅ ꯔꯥꯖ꯭ꯌ ꯁꯚꯥꯗ ꯑꯏꯕ ꯄꯥꯎꯈꯨꯝ ꯑꯃꯗ ꯍꯥꯏꯈꯤ, ꯁꯦꯟꯇ꯭ꯔꯦꯜ ꯒꯚꯔꯟꯃꯦꯟꯠꯅ ꯗꯤꯜꯂꯤꯗ ꯌꯣꯜꯂꯤꯕ ꯄꯦꯇ꯭ꯔꯣꯜꯒꯤ ꯃꯃꯜꯗ ꯂꯧꯔꯤꯕ ꯇꯦꯛꯁ ꯑꯁꯤ ꯂꯤꯇꯔ ꯑꯃꯗ ꯂꯨꯄꯥ 32ꯒ ꯄꯩꯁꯥ 98ꯅꯤ꯫ ꯁꯦꯜꯁ ꯇꯦꯛꯁ ꯑꯃꯁꯨꯡ ꯚꯦꯠ ꯑꯣꯏꯅ ꯂꯨꯄꯥ 19ꯒ ꯄꯩꯁꯥ 55ꯅꯤ꯫ ꯃꯁꯤꯒꯤꯁꯨ ꯃꯊꯛꯇ ꯗꯤꯂꯔꯒꯤ ꯀꯃꯤꯁꯟ ꯑꯁꯤ ꯄꯦꯇ꯭ꯔꯣꯜꯅ ꯂꯨꯄꯥ 2ꯒ ꯄꯩꯁꯥ 5, ꯑꯗꯨꯒ ꯗꯤꯖꯜꯅ ꯂꯨꯄꯥ 2ꯅꯤ꯫ ꯆꯣꯏꯅ ꯌꯣꯟꯕ ꯄꯦꯇ꯭ꯔꯣꯜꯒꯤ ꯃꯃꯜ ꯑꯁꯤ ꯃꯥꯔꯆ 2020ꯒꯤ ꯃꯌꯥꯏꯗ ꯂꯤꯇꯔ ꯑꯃꯗ ꯂꯨꯄꯥ 17ꯒ ꯄꯩꯁꯥ 11 ꯍꯦꯟꯒꯠꯈꯤꯕꯅꯤ꯫ ꯁꯥꯎꯊ ꯑꯦꯁꯤꯌꯥ ꯀꯃꯣꯗꯤꯇꯤꯁ ꯐꯣꯔꯝꯗ ꯋꯥ ꯉꯥꯡꯂꯗꯨꯅ ꯙꯔꯃꯦꯟꯗ꯭ꯔ ꯄ꯭ꯔꯙꯥꯟꯅ ꯍꯥꯏꯈꯤ, ꯊꯥꯎꯒꯤ ꯃꯃꯜ ꯍꯦꯟꯒꯠꯂꯛꯄ ꯑꯁꯤꯅ ꯃꯥꯂꯦꯝꯒꯤ ꯁꯦꯜ ꯊꯨꯝꯒꯤ ꯐꯤꯕꯝꯗ ꯆꯥꯎꯅ ꯁꯥꯐꯨ ꯄꯤꯒꯅꯤ꯫ ꯏꯟꯗꯤꯌꯥꯅ ꯃꯁꯤꯅ ꯃꯊꯧ ꯇꯥꯕ ꯊꯥꯎꯒꯤ ꯆꯥꯗ 63 ꯑꯃꯁꯨꯡ ꯒ꯭ꯌꯥꯁꯀꯤ ꯆꯥꯗ 50 ꯃꯄꯥꯟ ꯂꯝꯗꯒꯤ ꯂꯧꯁꯤꯜꯂꯤꯕꯅꯤ꯫ ꯑꯇꯣꯞꯄ ꯄꯥꯎ ꯑꯃꯅ, ꯃ꯭ꯌꯥꯟꯃꯥꯔꯗ ꯃꯤꯂꯤꯇꯔꯤ ꯀꯨ ꯃꯥꯏꯊꯤꯍꯟꯅꯕ ꯒ꯭ꯂꯣꯕꯦꯜ ꯀꯝꯃ꯭ꯌꯨꯅꯤꯇꯤꯅ ꯊꯕꯛ ꯂꯧꯈꯠꯍꯟꯅꯕ ꯈꯨꯗꯤꯡꯃꯛ ꯍꯣꯠꯅꯒꯅꯤ, UN chief. ꯌꯨꯅꯥꯏꯇꯦꯗ ꯅꯦꯁꯟ ꯑꯣꯔꯒꯅꯥꯏꯖꯦꯁꯟꯒꯤ ꯁꯦꯀ꯭ꯌꯨꯔꯤꯇꯤ ꯀꯥꯎꯟꯁꯤꯜꯅ ꯍꯧꯖꯤꯛ ꯐꯥꯎꯕꯗ ꯃ꯭ꯌꯥꯟꯃꯥꯔꯗ ꯊꯣꯛꯂꯤꯕ ꯄꯣꯂꯤꯇꯤꯀꯦꯜ ꯋꯥꯊꯣꯛ ꯑꯁꯤ ꯃꯥꯌꯣꯛꯅꯅꯕ ꯑꯃꯠꯇ ꯑꯣꯏꯅ ꯄꯨꯟꯕ ꯉꯝꯗ꯭ꯔꯤꯕ ꯑꯁꯤ ꯂꯥꯏꯕꯛ ꯊꯤꯕꯅꯤ ꯍꯥꯏꯔꯗꯨꯅ, UN secretary general Antonio ꯒꯨꯇꯦꯔꯦꯁꯅ ꯂꯩꯕꯥꯛ ꯑꯗꯨꯗ ꯇꯧꯔꯤꯕ ꯃꯤꯂꯤꯇꯔꯤ ꯀꯨ ꯑꯗꯨ ꯁꯣꯏꯗꯅꯃꯛ ꯃꯥꯏꯊꯤꯍꯟꯅꯕ ꯃꯇꯤꯛ ꯆꯥꯕ ꯁꯥꯐꯨ ꯄꯤꯊꯅꯕ ꯏꯟꯇꯔꯅꯦꯁꯅꯦꯜ ꯀꯝꯃ꯭ꯌꯨꯅꯤꯇꯤꯗ ꯌꯥꯍꯟꯅꯕ ꯍꯣꯠꯅꯒꯅꯤ ꯍꯥꯏꯅ ꯋꯥꯁꯛꯈ꯭ꯔꯦ꯫ ꯃ꯭ꯌꯥꯟꯃꯥꯔꯗ ꯃꯤꯂꯤꯇꯔꯤꯅ ꯂꯩꯉꯥꯛꯀꯤ ꯈꯨꯔꯖꯤ ꯄꯥꯏꯁꯤꯟꯈꯤꯕ ꯑꯃꯁꯨꯡ ꯁ꯭ꯇꯦꯠ ꯀꯥꯎꯟꯁꯤꯂꯔ ꯑꯣꯡ ꯁꯥꯟ ꯁꯨ ꯆꯤ, ꯄ꯭ꯔꯁꯤꯗꯦꯟꯠ ꯎ ꯋꯤꯟ ꯃꯤꯟ ꯑꯃꯁꯨꯡ ꯑꯇꯩ ꯃꯀꯣꯛ ꯊꯣꯡꯕ ꯄꯣꯂꯤꯇꯤꯀꯦꯜ ꯂꯤꯗꯔꯁꯤꯡꯕꯨ ꯃꯤꯂꯤꯇꯔꯤ ꯀꯨꯗ ꯐꯥꯖꯤꯟꯈꯤꯕ ꯑꯗꯨꯒꯤ ꯃꯇꯥꯡꯗ ꯂꯩꯕꯥꯛ ꯑꯗꯨꯗ ꯂꯩꯔꯤꯕ ꯐꯤꯕꯝ ꯑꯗꯨ ꯀꯣꯛꯍꯟꯅꯕ ꯂꯩꯕꯥꯛꯄꯣꯛꯄ ꯅꯨꯃꯤꯠꯇ UN secretary council ꯐꯝꯈꯤ꯫ ꯗꯤ ꯋꯥꯁꯤꯡꯇꯟ ꯄꯣꯁꯇ ꯄꯤꯕ ꯏꯟꯇꯔꯚ꯭ꯌꯨ ꯑꯃꯗ ꯒꯨꯇꯦꯔꯦꯁꯅ ꯍꯥꯏꯈꯤ, "ꯂꯥꯏꯕꯛ ꯊꯤꯕꯅꯤ, ꯁꯦꯀ꯭ꯌꯨꯔꯤꯇꯤ ꯀꯥꯎꯟꯁꯤꯜꯅ ꯍꯧꯖꯤꯛ ꯐꯥꯎꯕꯗ ꯑꯃꯠꯇ ꯑꯣꯏꯅ ꯄꯨꯟꯕ ꯉꯝꯗ꯭ꯔꯤ ꯑꯃꯁꯨꯡ ꯑꯩꯈꯣꯏꯅ ꯀꯨ ꯑꯁꯤ ꯃꯥꯏꯊꯤꯍꯟꯅꯕ ꯃ꯭ꯌꯥꯟꯃꯥꯔꯒꯤ ꯃꯊꯛꯇ ꯃꯇꯤꯛ ꯆꯥꯕ ꯁꯥꯐꯨ ꯄꯤꯊꯕꯗ ꯏꯟꯇꯔꯅꯦꯁꯅꯦꯜ ꯀꯝꯃ꯭ꯌꯨꯅꯤꯇꯤ ꯑꯁꯤꯒꯤ ꯃꯔꯨꯑꯣꯏꯕ ꯑꯦꯛꯇꯔ ꯄꯨꯝꯅꯃꯛ ꯃꯣꯕꯤꯂꯥꯏꯖ ꯇꯧꯕ ꯉꯝꯅꯕ ꯃꯊꯧ ꯇꯥꯕ ꯊꯕꯛ ꯄꯨꯝꯅꯃꯛ ꯑꯩꯈꯣꯏꯅ ꯄꯥꯏꯈꯠꯀꯅꯤ"꯫ ꯃ꯭ꯌꯥꯟꯃꯥꯔꯗ ꯅꯕꯦꯝꯕꯔ ꯊꯥꯗ ꯄꯥꯡꯊꯣꯛꯈꯤꯕ ꯀꯔꯤꯒꯨꯝꯕ ꯑꯀꯥꯏꯕ ꯑꯃꯠꯇ ꯂꯩꯈꯤꯗꯕ ꯃꯤꯈꯜꯁꯤꯡ ꯑꯗꯨꯒꯤ ꯃꯇꯨꯡ ꯑꯃꯁꯨꯡ ꯂꯩꯉꯥꯛ ꯁꯤꯟꯅꯈꯤꯕꯒꯤ ꯃꯇꯝ ꯀꯨꯏꯔꯕꯒꯤ ꯃꯇꯨꯡꯗ ꯃꯤꯈꯜ ꯑꯗꯨꯒꯤ ꯐꯜꯁꯤꯡ ꯑꯃꯁꯨꯡ ꯃꯤꯌꯥꯝꯒꯤ ꯑꯅꯤꯡꯕ ꯑꯗꯨꯕꯨ ꯑꯃꯨꯛ ꯃꯊꯪꯒ ꯑꯣꯟꯊꯣꯛꯄ ꯍꯥꯏꯕꯁꯤ ꯆꯞ ꯆꯥꯅ ꯌꯥꯕ ꯉꯝꯂꯣꯏ ꯍꯥꯏꯅ ꯒꯨꯇꯦꯔꯦꯁꯅ ꯍꯥꯏꯈꯤ꯫ UN security ꯀꯥꯎꯟꯁꯤꯜꯅ ꯃ꯭ꯌꯥꯟꯃꯥꯔꯗ ꯑꯣꯏꯔꯛꯂꯤꯕ ꯐꯤꯕꯝ ꯑꯁꯤꯒꯤ ꯃꯇꯥꯡꯗ ꯍꯧꯖꯤꯛ ꯐꯥꯎꯕ ꯀꯔꯤꯒꯨꯝꯕ ꯁ꯭ꯇꯦꯠꯃꯦꯟꯠ ꯑꯃꯠꯇ ꯊꯣꯛꯇ꯭ꯔꯤ꯫ ꯃꯦꯝꯕꯔ 15ꯒꯤ ꯁꯦꯀ꯭ꯌꯨꯔꯤꯇꯤ ꯀꯥꯎꯟꯁꯤꯜ ꯑꯗꯨꯗ ꯈꯟꯅꯅꯕꯒꯤꯗꯃꯛ ꯕ꯭ꯔꯤꯇꯦꯟꯅ ꯄꯨꯈꯠꯂꯛꯄ ꯑꯍꯥꯟꯕꯒꯤ ꯗ꯭ꯔꯥꯐ ꯑꯃꯗ ꯀꯨ ꯑꯗꯨꯕꯨ ꯀꯟꯗꯦꯝ ꯇꯧꯔꯤ ꯑꯃꯁꯨꯡ ꯔꯨꯜ ꯑꯣꯐ ꯂꯣ ꯏꯀꯥꯏ ꯈꯨꯝꯅꯕ ꯑꯃꯁꯨꯡ ꯐꯥꯗꯨꯅ ꯊꯝꯂꯤꯕ ꯂꯨꯆꯤꯡꯕꯁꯤꯡ ꯈꯨꯗꯛꯇ ꯊꯥꯗꯣꯛꯅꯕ ꯃꯤꯂꯤꯇꯔꯤꯗ ꯗꯤꯃꯥꯟ ꯇꯧꯔꯤ꯫ ꯌꯨꯅꯥꯏꯇꯦꯗ ꯅꯦꯁꯟꯁꯇ ꯊꯥꯕ ꯔꯁꯤꯌꯥꯒꯤ ꯐꯥꯔꯁ ꯗꯤꯄꯨꯇꯤ ꯄꯥꯔꯃꯤꯅꯦꯟꯠ ꯔꯤꯄ꯭ꯔꯖꯦꯟꯇꯦꯇꯤꯚ ꯗꯃꯤꯇ꯭ꯔꯤ ꯄꯣꯂꯤꯌꯥꯟꯁꯀꯤꯅ ꯄꯨꯝꯅꯃꯛꯅ ꯑꯃꯠꯇ ꯑꯣꯏꯅ ꯌꯥꯅꯕꯒꯤ ꯃꯊꯧ ꯇꯥꯒꯗꯕ ꯗ꯭ꯔꯥꯐ ꯄ꯭ꯔꯦꯁ ꯁ꯭ꯇꯦꯠꯃꯦꯟꯠ ꯑꯃꯒꯤ ꯃꯈꯥꯗ ꯆꯥꯏꯅꯥ, ꯔꯁꯤꯌꯥ ꯑꯃꯁꯨꯡ ꯚꯤꯌꯦꯠꯅꯥꯝꯅ ꯊꯕꯛ ꯆꯠꯊꯔꯤ ꯍꯥꯏꯅ ꯇ꯭ꯋꯤꯠ ꯇꯧꯈꯤ꯫ ꯃ꯭ꯌꯥꯟꯃꯥꯔꯒꯤ ꯃꯇꯥꯡꯗ UN secretary ꯖꯦꯅꯔꯦꯜꯒꯤ ꯁ꯭ꯄꯦꯁꯦꯜ ꯑꯦꯟꯚꯣꯏ ꯀ꯭ꯔꯤꯁꯇꯦꯟ ꯁ꯭ꯀ꯭ꯔꯦꯅꯔ ꯕꯔꯖꯦꯅꯔꯅ ꯃ꯭ꯌꯥꯟꯃꯥꯔꯗ ꯗꯦꯃꯣꯀ꯭ꯔꯦꯁꯤ ꯁꯧꯒꯠꯅꯕ ꯃꯌꯦꯛ ꯁꯦꯡꯕ ꯏꯪꯒꯤꯠ ꯑꯃ ꯄꯨꯟꯅ ꯊꯥꯅꯕ ꯁꯦꯀ꯭ꯌꯨꯔꯤꯇꯤ ꯀꯥꯎꯟꯁꯤꯜꯗ ꯑꯄꯤꯜ ꯇꯧꯈꯤ꯫ ꯅꯕꯦꯝꯕꯔ 2020 ꯃꯤꯈꯜ ꯑꯗꯨꯒꯤ ꯍꯟꯗꯛ ꯐꯪꯈꯤꯕ ꯐꯜ ꯑꯗꯨ ꯌꯨꯅꯤꯌꯟ, ꯔꯤꯖꯅꯦꯜ ꯑꯃꯁꯨꯡ ꯁ꯭ꯇꯦꯠ ꯂꯦꯚꯦꯜꯁꯤꯡꯗ ꯄꯥꯔꯂꯥꯃꯦꯟꯇꯔꯤ ꯁꯤꯠꯁꯤꯡꯒꯤ ꯆꯥꯗ 42 ꯍꯦꯟꯅ ꯐꯪꯗꯨꯅ ꯅꯦꯁꯅꯦꯜ ꯂꯤꯒ ꯐꯣꯔ ꯗꯦꯃꯣꯀ꯭ꯔꯦꯁꯤ ꯍꯥꯏꯕꯗꯤ NLDꯒꯤꯗꯃꯛ ꯂꯦꯟꯁ꯭ꯂꯥꯏꯗ ꯚꯤꯛꯇꯔꯤ ꯑꯃꯅꯤ꯫ ꯃꯁꯤꯅ NLDꯗ ꯑꯀꯟꯕ ꯑꯅꯧꯕ ꯃꯦꯟꯗꯦꯠ ꯑꯃ ꯄꯤꯔꯦ꯫ ꯋꯥꯅ ꯐꯪꯈꯤꯕ ꯗꯦꯃꯣꯀ꯭ꯔꯦꯇꯤꯛ ꯔꯤꯐꯣꯔꯝ ꯑꯗꯨꯒꯤ ꯂꯝꯕꯤꯗ ꯃꯈꯥ ꯆꯠꯊꯅꯕ ꯃ꯭ꯌꯥꯟꯃꯥꯔꯒꯤ ꯃꯤꯌꯥꯝꯒꯤ ꯑꯁꯦꯡꯕ ꯑꯅꯤꯡꯕ ꯑꯗꯨ ꯎꯠꯂꯦ ꯍꯥꯏꯅ ꯃꯍꯥꯛꯅ ꯍꯥꯏꯈꯤ꯫